ꯁ꯭ꯇꯦꯠ ꯑꯁꯤꯗ ꯀꯣꯚꯤꯗ-19 ꯄꯣꯖꯤꯇꯤꯚ ꯑꯣꯏꯕꯒꯤ ꯀꯦꯁ ꯅꯣꯡꯃ ꯅꯣꯡꯃꯒꯤ ꯍꯦꯟꯒꯠꯂꯛꯂꯕꯁꯨ, ꯉꯁꯤ ꯐꯥꯎꯕ ꯑꯔꯨꯕ ꯀꯦꯁ ꯑꯃꯠꯇ ꯂꯥꯛꯄ ꯂꯩꯇ꯭ꯔꯤ꯫ ꯑꯗꯨꯃꯛꯄꯨ ꯆꯦꯛꯁꯤꯟꯕꯒꯤ ꯇꯉꯥꯏꯐꯗꯕꯗꯤ ꯆꯥꯎꯅ ꯂꯩ ꯍꯥꯏꯅ ꯍꯦꯜꯊ ꯁꯔꯚꯤꯁꯦꯁꯀꯤ ꯗꯥꯏꯔꯦꯛꯇꯔ ꯗꯣꯛꯇꯔ ꯆꯥꯝꯕꯨ ꯒꯣꯟꯃꯩꯅ ꯐꯣꯡꯗꯣꯔꯛꯂꯤ꯫ ꯋꯥꯐꯝ ꯑꯁꯤ ꯊꯥ ꯑꯃ ꯆꯨꯞꯅ ꯆꯠꯊꯔꯛꯈꯤꯕ ꯋꯥꯔꯜꯗ ꯍꯥꯏꯄꯔꯇꯦꯟꯁꯟ ꯗꯦ ꯂꯣꯏꯁꯤꯟꯕꯒꯤ ꯊꯧꯔꯝꯗ ꯃꯍꯥꯛꯅ ꯄꯥꯎꯃꯤꯁꯤꯡꯗ ꯐꯣꯡꯗꯣꯛꯈꯤꯕꯅꯤ꯫ ꯁ꯭ꯇꯦꯠ ꯑꯁꯤꯗ ꯍꯧꯖꯤꯛ ꯑꯣꯏꯔꯛꯂꯤꯕ ꯀꯣꯚꯤꯗ-19 ꯂꯥꯏꯆꯠꯀꯤ ꯃꯇꯥꯡꯗ ꯄꯥꯎꯃꯤꯁꯤꯡꯅ ꯍꯪꯕ ꯋꯥꯍꯪ ꯑꯃꯒꯤ ꯄꯥꯎꯈꯨꯝ ꯄꯤꯔꯗꯨꯅ ꯗꯣꯛꯇꯔ ꯆꯥꯝꯕꯨ ꯒꯣꯟꯃꯩꯅ ꯍꯥꯏ, ꯀꯣꯚꯤꯗ-19 ꯂꯥꯏꯆꯠ ꯊꯦꯡꯅꯅꯕ ꯍꯦꯜꯊ ꯗꯥꯏꯔꯦꯛꯇꯣꯔꯦꯠꯅ ꯇꯣꯉꯥꯟ ꯇꯣꯉꯥꯟꯕ ꯇꯤꯝ ꯁꯦꯝꯗꯨꯅ ꯊꯕꯛ ꯄꯥꯏꯈꯠꯄ ꯍꯧꯔꯦ꯫ ꯍꯌꯦꯡꯁꯨ ꯀꯣꯚꯤꯗ-19 ꯁ꯭ꯀ꯭ꯔꯤꯅꯤꯡ ꯀꯃꯤꯇꯤꯒꯤ ꯃꯤꯐꯝ ꯄꯥꯡꯊꯣꯛꯇꯨꯅ ꯇꯦꯛꯅꯤꯀꯦꯜꯒꯤ ꯃꯇꯥꯡꯗ ꯈꯟꯅ ꯅꯩꯅꯒꯅꯤ꯫ ꯁ꯭ꯇꯦꯠ ꯑꯁꯤꯗ ꯀꯣꯚꯤꯗ-19 ꯄꯣꯖꯤꯇꯤꯚ ꯑꯣꯏꯕꯒꯤ ꯀꯦꯁ ꯅꯣꯡꯃ ꯅꯣꯡꯃꯒꯤ ꯍꯦꯟꯒꯠꯂꯛꯂꯕꯁꯨ ꯊꯣꯏꯗꯣꯛꯅ ꯀꯤꯅꯤꯡꯉꯥꯏ ꯂꯩꯇꯦ꯫ ꯃꯔꯝꯗꯤ ꯍꯟꯗꯛ ꯂꯥꯛꯂꯤꯕ ꯂꯥꯏꯆꯠ ꯑꯁꯤꯒꯤ ꯁꯤꯝꯇꯝ ꯑꯁꯤ ꯐ꯭ꯂꯨꯒ ꯍꯥꯏꯔꯞ ꯃꯥꯟꯅꯩ꯫ ꯃꯁꯤꯗ ꯃꯔꯨꯑꯣꯏꯅ ꯃꯥꯏꯜꯗ ꯐꯤꯚꯔ ꯑꯃꯁꯨꯡ ꯈꯅꯥꯎ ꯅꯥꯕ ꯑꯁꯤ ꯈꯛꯇꯅꯤ꯫ ꯍꯧꯖꯤꯛ ꯐꯥꯎꯕꯒꯤ ꯑꯣꯏꯅꯗꯤ ꯂꯥꯏꯆꯠ ꯑꯁꯤꯒꯤ ꯑꯔꯨꯕ ꯀꯦꯁ ꯑꯃꯠꯇ ꯂꯥꯛꯇꯕ ꯃꯔꯝꯅ ꯀꯣꯚꯤꯗ-19 ꯄꯣꯖꯤꯇꯤꯚ ꯑꯣꯏꯔꯕ ꯃꯤꯑꯣꯏꯁꯤꯡ ꯍꯣꯝ ꯑꯥꯏꯁꯣꯂꯦꯁꯟꯗ ꯊꯝꯂꯤ꯫ ꯑꯗꯨꯃꯛꯄꯨ ꯆꯦꯛꯁꯤꯟ ꯊꯧꯔꯥꯡ ꯂꯧꯈꯠꯄ ꯑꯣꯏꯅ ꯍꯦꯜꯊ ꯏꯟꯁꯇꯤꯇ꯭ꯌꯨꯠꯁꯤꯡꯗ ꯀꯣꯚꯤꯗ-19ꯒꯤ ꯗꯦꯗꯤꯀꯦꯇꯦꯗ ꯔꯨꯝ ꯊꯝꯅꯅꯕ ꯗꯤꯄꯥꯔꯠꯃꯦꯟꯠꯅ ꯈꯪꯍꯟꯕ ꯂꯩꯈ꯭ꯔꯦ꯫ ꯃꯤꯅꯤꯁꯇ꯭ꯔꯤꯒꯤ ꯃꯥꯏꯀꯩꯗꯒꯤ ꯂꯥꯏꯆꯠ ꯑꯁꯤꯒ ꯃꯔꯤ ꯂꯩꯅꯅ ꯀꯟꯇꯦꯛ ꯇ꯭ꯔꯦꯁꯤꯡ ꯇꯧꯅꯕ ꯑꯃꯗꯤ ꯆꯤꯡꯅꯕ ꯃꯤꯁꯤꯡ ꯅꯝꯐꯨꯗ ꯀꯣꯚꯤꯗ ꯇꯦꯁ ꯇꯧꯅꯅꯕ ꯑꯦꯗꯚꯥꯏꯖꯔꯤ ꯊꯣꯔꯛꯄ ꯂꯩꯇ꯭ꯔꯤ꯫ ꯑꯗꯨꯃꯛꯄꯨ ꯆꯤꯡꯅꯕ ꯂꯩꯔꯕꯗꯤ ꯏꯁꯥꯅ ꯑꯗꯨꯃꯛ ꯀꯣꯚꯤꯗ ꯇꯦꯁ ꯇꯧꯊꯣꯛꯄꯅ ꯑꯆꯨꯝꯕ ꯑꯣꯏꯒꯅꯤ꯫ ꯀꯔꯤꯒꯨꯝꯕ ꯄꯣꯖꯤꯇꯤꯚ ꯑꯣꯏꯔꯝꯂꯕꯗꯤ ꯌꯨꯝꯗ ꯑꯥꯏꯁꯣꯂꯦꯠ ꯇꯧꯔꯒ ꯂꯩꯕꯤꯌꯨ, ꯂꯣꯏꯅꯅ ꯂꯥꯏꯆꯠ ꯑꯁꯤꯗꯒꯤ ꯉꯥꯛꯊꯣꯛꯅꯅꯕ ꯐꯦꯁ ꯃꯥꯁꯛ ꯁꯤꯖꯤꯟꯅꯕ ꯑꯃꯗꯤ ꯈꯨꯠ ꯁꯥ ꯇꯣꯏꯅ ꯍꯥꯝꯕꯒꯤ ꯍꯩꯅꯕꯤ ꯊꯝꯁꯤ ꯍꯥꯏꯅ ꯗꯣꯛꯇꯔ ꯆꯥꯝꯕꯨ ꯒꯣꯟꯃꯩꯅ ꯃꯈꯥ ꯇꯥꯅ ꯐꯣꯡꯗꯣꯛꯈꯤ꯫ Wash with the soap and water ꯍꯥꯏꯕꯁꯤ ꯌꯥꯝ ꯗꯔꯀꯥꯔ ꯂꯩ꯫ ꯑꯗꯨ ꯏꯁꯤꯡ ꯂꯩꯇ꯭ꯔꯦ ꯍꯥꯏꯔꯁꯨ ꯍꯦꯟ ꯁꯦꯅꯤꯇꯥꯏꯖꯔꯒꯤ ꯌꯨꯁ ꯇꯧꯕꯤꯌꯣ ꯍꯥꯏꯕꯁꯤ ꯑꯗꯨꯝ ꯍꯥꯏꯖꯅꯤꯡꯉꯤ꯫ ꯕꯤꯀꯣꯖ ꯗ ꯁꯤꯝꯇꯝꯁꯁꯦ ꯌꯥꯝꯅ ꯀꯩꯅꯣꯃ ꯑꯣꯏꯌꯦ, ꯐ꯭ꯂꯨ ꯇꯥꯏꯞꯅꯤ꯫ ꯑꯗꯨꯅ ꯌꯥꯝꯅ ꯈꯔ ꯈꯅꯥꯎ ꯅꯥꯕ, ꯈꯔ ꯐꯤꯚꯔ, ꯂꯥꯏꯠ ꯐꯤꯚꯔ ꯇꯧꯕ꯫ ꯑꯗꯨꯅ ꯑꯩꯈꯣꯏꯁꯦ ꯑꯌꯥꯝꯕꯁꯦ ꯃꯈꯣꯏꯕꯨ ꯍꯣꯝ ꯑꯥꯏꯁꯣꯂꯦꯁꯟ ꯑꯣꯏꯅ ꯑꯁꯨꯝ ꯍꯥꯏꯅ ꯊꯝꯃꯤ꯫ ꯑꯗꯨꯅ ꯍꯣꯝ ꯑꯥꯏꯁꯣꯂꯦꯁꯟꯒꯤꯗꯨꯁꯨ ꯑꯩꯈꯣꯏꯅ ꯁꯝ ꯀ꯭ꯔꯤꯇꯤꯀꯦꯜ ꯀꯦꯁ ꯀꯔꯤꯒꯨꯝꯕ ꯂꯥꯛꯂꯗꯤ ꯍꯥꯏꯅ ꯑꯩꯈꯣꯏꯅꯁꯨ ꯑꯦꯗꯚꯥꯏꯁꯇꯤ ꯑꯣꯜ the ꯅꯔꯁꯤꯡ ꯏꯟꯁꯇꯤꯇ꯭ꯌꯨꯁꯟꯗꯁꯨ, ꯑꯗꯨꯒ ꯑꯩꯈꯣꯏꯒꯤ ꯃꯦꯗꯤꯀꯦꯜ ꯏꯟꯁꯇꯤꯇ꯭ꯌꯨꯁꯟ, ꯍꯦꯜꯊ ꯁꯦꯟꯇꯔꯁ ꯃꯌꯥꯝꯗꯁꯨ ꯑꯗꯨꯒ ꯍꯥꯏꯗꯤ ꯍꯥꯏꯈ꯭ꯔꯕꯅꯤ, ꯍꯥꯏꯕꯗꯤ ꯗꯦꯗꯤꯀꯦꯇꯦꯠ ꯔꯨꯝꯒꯨꯝꯕ ꯑꯃꯗꯤ ꯁꯄꯣꯁ ꯏꯟ ꯀꯦꯁ ꯑꯗꯨꯒꯨꯝꯕ ꯂꯥꯛꯇꯕꯁꯨ ꯌꯥꯏ, ꯑꯗꯨꯁꯨ ꯀꯔꯤꯒꯨꯝꯕ ꯀ꯭ꯔꯤꯇꯤꯀꯦꯜ ꯀꯦꯁ ꯂꯥꯛꯑꯗꯤ ꯁꯣꯔ ꯍꯣꯟꯕ ꯅꯨꯡꯉꯥꯏꯇꯕ ꯂꯥꯛꯄ ꯑꯗꯨꯒꯨꯝꯕ ꯑꯣꯏꯔꯗꯤ ꯍꯥꯏꯅ ꯑꯗꯨꯒꯨꯝꯕꯁꯨ ꯑꯥꯏꯗꯦꯟꯇꯤꯐꯥꯏ ꯇꯧꯑꯣꯅ ꯍꯥꯏꯕꯒꯤ ꯂꯣꯏꯅꯗꯤ ꯃꯈꯣꯏꯁꯦ ꯔꯦꯗꯤ ꯑꯣꯏꯔꯒ ꯑꯥꯏꯗꯦꯟꯇꯤꯐꯥꯏ ꯇꯧꯔꯒ ꯂꯩ꯫